ꯃꯁꯤꯗꯩꯗ ꯑꯩꯈꯣꯏꯒꯤ ꯌꯥꯝ ꯀꯟꯅ ꯃꯅꯤꯄꯨꯔꯁꯤ, ꯃꯁꯤ ꯈꯤꯇꯪ ꯀꯩꯅꯣꯅꯤ, ꯀꯝꯄ꯭ꯂꯦꯛꯁ ꯑꯣꯏꯕ ꯏꯁꯨꯅꯤ꯫ ꯑꯩꯈꯣꯏꯒꯤꯁꯤꯗ ꯐꯣꯔꯦꯅꯔ ꯏꯁꯨ ꯍꯥꯏꯕ ꯑꯃ, ꯑꯗꯒꯤ ILPꯒꯤ ꯏꯁꯨ ꯍꯥꯏꯕ ꯑꯃ, ꯏꯁꯨꯁꯤ ꯑꯅꯤ ꯂꯩꯔꯤꯑꯕꯀꯣ꯫ ꯍꯣꯏ꯫ ꯑꯗꯨ ꯐꯣꯔꯦꯅꯔ ꯏꯁꯨꯁꯤꯅ ꯑꯩꯈꯣꯏꯅ ꯍꯧꯖꯤꯛ ꯇꯧꯔꯤꯕ National Register of Citizenship, NRC ꯍꯥꯏꯁꯦ, ꯁꯤꯅ ꯗꯤꯜ ꯇꯧꯕ꯫ ꯑꯗꯨꯒ ILP ꯍꯥꯏꯔꯤꯁꯤꯅ ꯏꯟꯗꯤꯌꯥ ꯃꯅꯨꯡꯒꯤ, ꯍꯥꯏꯗꯤ ꯅꯟ ꯃꯅꯤꯄꯨꯔꯤ ꯍꯥꯏꯒꯗ꯭ꯔꯥ, ꯃꯅꯤꯄꯨꯔ, ꯏꯟꯗꯤꯌꯥꯒꯤ ꯃꯅꯨꯡꯗꯗꯤ ꯂꯩꯕ, ꯑꯗꯨ ꯃꯅꯤꯄꯨꯔꯒꯤ ꯃꯤꯗꯤ ꯅꯠꯇꯕ ꯁꯤꯡ ꯑꯅꯤꯁꯤꯗ ꯗꯤꯜ ꯇꯧꯕ ꯏꯁꯨꯅꯦꯕꯀꯣ꯫ ꯑꯗꯨꯅ ꯍꯥꯏꯔꯤꯕꯁꯤ ꯆꯤꯡ ꯑꯃꯗꯤ ꯇꯝ ꯑꯅꯤꯃꯛꯇ ꯂꯣꯏꯅꯃꯛ ꯑꯗꯨꯝ ꯏꯐꯦꯛ ꯇꯧꯕ, ꯍꯥꯏꯗꯤ ꯄꯨꯝꯅꯃꯛꯅ ꯔꯦꯁꯄꯣꯟꯁꯤꯕꯤꯂꯤꯇꯤ ꯗꯔꯀꯥꯔ ꯂꯩꯕ ꯄꯣꯠ ꯑꯃꯅꯤ꯫ ꯑꯗꯨꯅ ꯃꯁꯤꯗꯗꯤ ꯃꯁꯤꯒꯤ ꯑꯦꯔꯤꯌꯥꯒꯤ ꯆꯤꯡꯒꯤ ꯇꯝꯒꯤ ꯈꯥꯏꯗꯣꯛꯎꯕꯒꯤ ꯀꯩꯁꯨ ꯃꯊꯧ ꯇꯥꯗꯦ꯫ ꯃꯅꯤꯄꯨꯔꯒꯤ ꯑꯄꯨꯟꯕ ꯕꯥꯎꯟꯗꯔꯤꯒꯤ ꯃꯅꯨꯡꯗ ꯊꯣꯛꯄ ꯍꯥꯏꯕ ꯏꯁꯨꯁꯤꯅꯤ꯫ ꯑꯗ ILPꯒꯤ ꯏꯁꯨꯁꯤꯗꯁꯨ ꯌꯥꯝ ꯁꯥꯡꯅ ꯑꯩꯈꯣꯏꯅ ꯁꯥꯇ꯭ꯔꯒꯤ ꯀꯔꯤꯒꯤ ꯃꯨꯚꯃꯦꯟ ꯇꯧꯔꯤꯉꯩ ꯃꯇꯝ, ꯑꯗꯨꯏ ꯃꯃꯥꯡꯗ 1980sꯀꯤ ꯐꯣꯔꯦꯅꯔ ꯏꯁꯨꯗ ꯀꯩꯗ ꯃꯁꯤ ꯊꯩꯊꯔꯛꯄ ꯃꯥꯒꯤ ꯀꯥꯡꯂꯣꯟ ꯑꯃ, ꯆꯠꯅ ꯀꯥꯡꯂꯣꯟ ꯑꯃ, ꯑꯗꯨꯒ ꯃꯥꯒꯤ ꯀꯩꯅꯣ ꯑꯃ ꯂꯩ, ꯄ꯭ꯔꯣꯁꯦꯁ ꯑꯃ ꯂꯩꯔꯤꯑꯕꯀꯣ꯫ ꯍꯣꯏ꯫ ꯑꯗꯩ ꯌꯥꯝ ꯀꯟꯅ ꯆꯪꯁꯤꯜꯂꯛꯇꯅ, ꯑꯗꯒꯤꯗꯤ ꯇꯧꯕꯗꯒꯤ ꯊꯋꯥꯏ ꯑꯩꯈꯣꯏꯒꯤ ꯂꯩꯈꯤꯗ꯭ꯔꯕ ꯑꯊꯧꯕ ꯔꯣꯕꯤꯟ ꯍꯨꯗ ꯀꯣ, ꯃꯥꯒꯤ ꯉꯔꯥꯡ ꯑꯩꯈꯣꯏꯒꯤ ꯃꯥꯒꯤ ꯂꯩꯈꯤꯗꯕꯒꯤ ꯑꯗꯨꯒꯨꯝꯕ ꯅꯤꯡꯁꯤꯡꯕ 10ꯁꯨꯕ ꯗꯦꯠ ꯑꯦꯅꯤꯚꯔꯁꯔꯤ ꯍꯥꯏꯕ ꯇꯥꯔꯦꯅꯦꯀꯣ꯫ ꯃꯥ ꯂꯩꯈꯤꯗ ꯆꯍꯤ 10 ꯐꯥꯔꯦ꯫ ꯉꯁꯤ 2025ꯅꯤ꯫ ꯑꯗꯨꯅ ꯃꯥꯅ 2015 ꯀꯣ, ꯃꯥ ꯂꯩꯈꯤꯗꯕ ꯁꯤ ꯆꯍꯤ 10 ꯐꯥꯔꯦ꯫ ꯑꯗꯨ ꯁꯤꯗꯒꯤ ꯃꯥꯒꯤ ꯂꯥꯛꯏꯕ ꯊꯦꯡꯈꯥꯡ ꯀꯌꯥꯒꯤ ꯋꯥꯔꯤ ꯁꯥꯟꯅꯔꯛꯄ ꯂꯥꯛꯑꯀꯥꯟꯁꯤꯗ ꯍꯧꯖꯤꯛ BJP government ꯂꯥꯛꯄꯗꯒꯤ ꯏꯟꯅꯔ ꯂꯥꯏꯟ ꯄꯔꯃꯤꯁꯟꯁꯤ ꯃꯅꯤꯄꯨꯔꯗ ꯆꯠꯅꯔꯦ ꯍꯥꯏꯅ ꯂꯥꯎꯊꯣꯔꯛꯑꯦ꯫ ꯑꯗꯨꯗ ꯌꯥꯎꯔꯤꯕ ꯆꯠꯅꯒꯗꯕ ꯀꯝꯄꯣꯅꯦꯟꯁꯤꯡꯗꯨꯗ ꯄꯦꯟꯕ ꯄꯦꯟꯗꯕ ꯍꯥꯏꯗꯨꯗꯤ ꯃꯌꯥꯝ ꯂꯣꯏ ꯂꯩꯅꯒꯅꯤꯀꯣ꯫ ꯍꯧꯖꯤꯛ ꯃꯣꯏ ꯀꯟꯅ ꯍꯥꯏ, 1961, 1951, ꯆꯍꯤ 10ꯒꯤ ꯒꯦꯞ ꯂꯩꯔꯤ꯫ ꯑꯗꯒꯤ ꯄꯤꯔꯤꯕ ILPꯁꯤꯗ ꯃꯌꯦꯛ ꯁꯦꯡꯗꯕ, ꯑꯗꯒꯤ ꯑꯩꯈꯣꯏꯒꯤ ꯀꯩꯅꯣꯁꯤꯅ ꯑꯃꯨꯛ, ꯑꯗꯩ ꯑꯩꯈꯣꯏꯒꯤ ꯁ꯭ꯀ꯭ꯔꯤꯅꯤꯡ ꯇꯧꯕꯗ ꯑꯩꯈꯣꯏ ꯂꯨꯞ ꯍꯣꯜꯁ ꯂꯩꯕ ꯌꯥꯕꯒꯤ ꯃꯥꯒꯤ ꯄꯣꯂꯤꯁꯤ ꯃꯌꯥꯝ ꯑꯃ ꯌꯥꯎꯔꯤꯕ ꯈꯣꯠꯂꯤ ꯃꯌꯥꯝꯁꯤꯡ ꯁꯦꯝꯗꯣꯛꯍꯟꯅꯤꯡꯉꯤ ꯈꯣꯠꯇꯣꯛꯍꯟꯅꯤꯡꯉꯤ ꯍꯥꯏꯗꯅ ꯃꯣꯏ ꯍꯧꯖꯤꯛ JAC ILP ꯀꯥꯡꯕꯨꯅ ꯑꯗꯨꯝ ꯗꯤꯃꯥꯟ ꯇꯧꯕ ꯂꯩꯔꯤ꯫ ꯑꯗꯨꯕꯨ ꯑꯃꯕꯨ ꯑꯣꯏꯔꯣ ꯑꯃꯕꯨ ꯑꯣꯏꯔꯣ ꯑꯍꯧꯕ ꯑꯃ ꯑꯣꯏꯅ ꯃꯈꯥ ꯇꯥꯅ ꯁꯦꯝꯗꯣꯔꯛꯄ ꯍꯥꯏꯕꯗꯨꯅ ꯑꯩꯈꯣꯏ ꯃꯌꯥꯝꯒꯤ ꯑꯄꯥꯝꯕꯗꯨꯅꯤ꯫ ꯑꯗꯨꯒ ꯍꯧꯖꯤꯛ ILP ꯑꯃ ꯃꯅꯤꯄꯨꯔꯗ ꯂꯩꯔꯦ ꯍꯥꯏꯕ ꯐꯦꯅꯣꯃꯤꯅꯟ ꯑꯃꯗꯤ, ꯁ꯭ꯇꯥꯟꯁ ꯑꯃꯗꯤ ꯑꯩꯈꯣꯏ ꯗꯤꯕꯂꯞ ꯇꯧꯔꯦꯕꯀꯣ꯫ ꯃꯁꯤꯁꯨ ꯑꯐꯕ ꯈꯨꯗꯝ ꯑꯃꯅꯦꯅ ꯑꯗꯨꯝ ꯃꯥꯡꯂꯣꯝꯗ ꯆꯠꯈꯠꯂꯤꯕ ꯑꯩꯈꯣꯏ ꯈꯣꯡꯆꯠ ꯑꯃꯅꯦꯅ ꯑꯗꯨꯝ ꯑꯩꯈꯣꯏ ꯑꯗꯨꯝ ꯂꯧꯕ ꯌꯥꯏ꯫ ꯑꯗꯨꯒ ꯇꯧꯕꯇꯕꯨ ꯍꯥꯏꯔꯤꯕ ꯄꯣꯠꯇꯨ ꯂꯩꯔꯀꯥꯟꯁꯤꯗ ꯑꯩꯈꯣꯏ ꯊꯕꯛ ꯑꯣꯏꯅ ꯄꯥꯡꯊꯣꯛꯄ, ꯑꯗꯨꯒ ꯃꯁꯤ ꯃꯄꯨꯡ ꯐꯥꯅ ꯆꯠꯅꯍꯟꯕ ꯍꯥꯏꯕꯁꯤꯗꯤ ꯑꯩꯈꯣꯏꯒꯤ ꯃꯤꯌꯥꯝꯒꯤ ꯄꯥꯡꯒꯜꯒꯤ ꯃꯈꯥ ꯄꯣꯜꯂꯦꯕ꯫ ꯑꯩꯈꯣꯏꯒꯤ ꯃꯤꯌꯥꯝꯁꯤꯅ ꯂꯩꯔꯤꯕ ꯃꯥꯒꯤ ꯋꯥꯈꯜꯂꯣꯟꯁꯤ ꯍꯣꯡꯗꯕ, ꯑꯗꯨꯒ ꯂꯩꯔꯤꯕ ꯂꯩꯉꯥꯛ ꯁꯦꯝꯃꯛꯀꯗꯧꯔꯤꯕ ꯃꯌꯥꯝꯁꯤꯡ ꯑꯁꯦ ꯑꯩꯈꯣꯏ ꯃꯤꯌꯥꯝꯁꯤꯅ ꯁꯦꯝꯗꯣꯔꯤꯕꯅꯤꯅꯀꯣ꯫ ꯑꯗꯨꯗꯩꯗ ꯃꯥꯒꯤ ꯏꯊꯤꯜꯗꯨ ꯄꯤꯕ ꯉꯝꯕ ꯈꯣꯠꯄ ꯀꯩꯗꯧꯕ ꯃꯌꯥꯝ ꯑꯃ ꯍꯥꯞꯄ ꯀꯥꯟꯁꯤꯗꯩꯗ ꯃꯥꯏ ꯄꯣꯂꯤꯇꯤꯀꯦꯜ ꯄꯋꯥꯔ ꯂꯥꯛꯄ ꯀꯥꯟꯗꯨꯗ ꯊꯕꯛꯁꯤꯡ ꯑꯁꯤ ꯃꯥꯏ ꯕꯦꯁ ꯌꯥꯔꯕꯨ ꯑꯣꯏꯔꯣ, ꯑꯗꯒꯤ ꯂꯩꯔꯤꯕ ꯄꯣꯂꯤꯁꯤꯗ ꯁꯦꯝꯗꯣꯛꯄꯕꯨ ꯑꯣꯏꯔꯣ, ꯀꯔꯤ ꯑꯣꯏꯔꯣ, ꯑꯃꯕꯨ ꯑꯣꯏꯔꯣ, ꯑꯃꯕꯨ ꯑꯣꯏꯔꯣ, ꯍꯥꯏꯔꯤꯕ ꯃꯌꯥꯝ ꯄꯨꯝꯅꯃꯛꯁꯦ ꯃꯗꯨꯗ ꯂꯥꯛꯀꯗꯕꯅꯤ꯫ ꯑꯗꯨꯅ ꯄꯤꯄꯜꯁꯤ ꯌꯥꯝ ꯀꯟꯁꯤꯌꯁ ꯑꯣꯏꯕ ꯃꯊꯧ ꯇꯥꯏ꯫ ꯇꯣꯈꯥꯏ ꯇꯣꯈꯥꯏꯅ ꯃꯥꯅ ꯇꯧꯈ꯭ꯔꯦ, ꯃꯥꯅ ꯇꯧꯈ꯭ꯔꯦꯅ ꯉꯥꯡꯕ ꯅꯠꯇꯕ, ꯏꯁꯨꯁꯤ ꯀꯩꯅꯣ ꯗꯥꯏꯖꯦꯁ ꯇꯧꯔꯀꯥꯟꯗ ꯄꯨꯟꯅ ꯆꯤꯡ ꯇꯝ ꯄꯨꯟꯅ ꯆꯠꯃꯤꯟꯅꯕ ꯃꯊꯧ ꯇꯥꯏ꯫ ꯑꯗꯨꯅ ꯇꯧꯕꯇꯕꯨ ꯃꯅꯤꯄꯨꯔꯗ ꯕꯦꯁ ꯌꯥꯔ ꯍꯥꯏꯕ ꯑꯃ ꯊꯣꯛꯂꯛꯏꯁꯦ, ꯃꯁꯤ ꯑꯩꯉꯣꯟꯗꯁꯨ ꯈꯤꯇꯪ, ꯃꯁꯤꯃ ꯕꯦꯁ ꯌꯥꯔ ꯍꯥꯏꯔꯤꯁꯤ ꯃꯅꯤꯄꯨꯔꯁꯤ ꯅꯧꯅ ꯁꯦꯝꯃꯛꯄ ꯏꯖꯔꯦꯜꯒꯨꯝꯕ ꯁ꯭ꯇꯦꯠ ꯑꯃ ꯅꯠꯇꯦꯕ꯫ ꯍꯥꯟꯅꯗꯒꯤ ꯑꯣꯜ ꯀꯜꯆꯔꯦꯜꯂꯤ, ꯍꯤꯁꯇꯣꯔꯤꯀꯦꯜꯂꯤ ꯏꯚꯣꯜꯚ ꯇꯧꯕ ꯁ꯭ꯇꯦꯠ ꯑꯃꯅꯦꯕꯀꯣ꯫ ꯑꯗꯨꯅ ꯃꯁꯤꯗꯩꯗ ꯕꯦꯁ ꯌꯥꯔ ꯑꯗꯨ ꯑꯗꯥ ꯍꯥꯏꯕ ꯑꯃ ꯊꯣꯛꯂꯛꯏꯁꯦ ꯑꯃꯔꯣꯝꯗꯗꯤ ꯌꯥꯝ ꯀꯥ ꯍꯦꯟꯅ ꯋꯥꯍꯟꯊꯣꯛ ꯂꯩꯇꯕꯅꯤ꯫ ꯃꯁꯤꯒꯤ ꯃꯅꯤꯄꯨꯔꯒꯤꯗꯤ ꯕꯦꯁ ꯌꯥꯔ ꯍꯥꯏꯕ ꯂꯩꯐꯝ ꯊꯣꯛꯇꯕꯅꯤ, ꯃꯔꯝꯗꯤ ꯋꯥꯠꯑꯦꯚꯔ ꯃꯅꯤꯄꯨꯔꯗ ꯂꯩꯔꯤꯕ ꯃꯤꯁꯤꯡꯁꯦ ꯃꯅꯤꯄꯨꯔꯗ ꯑꯗꯨꯝ ꯂꯩꯔꯛꯄ ꯉꯥꯛꯇꯅꯦꯕꯀꯣ꯫ ꯑꯗꯨ ꯅꯧꯅ ꯆꯪꯁꯤꯜꯂꯛꯏꯕ ꯍꯥꯏꯗꯤ, 1951ꯒꯤ ꯃꯇꯨꯡꯗ ꯆꯪꯉꯛꯄ, 1951ꯒꯤ ꯃꯃꯥꯡꯗ ꯆꯪꯉꯛꯄ ꯍꯥꯏꯕ ꯃꯅꯤꯄꯨꯔꯗꯗꯤ ꯃꯥꯒꯤ ꯏꯁꯨꯁꯤ ꯂꯩꯕ ꯅꯠꯇꯦꯕꯀꯣ, ꯑꯃꯔꯣꯝꯗ ꯍꯥꯏꯔꯒꯗꯤ꯫ ꯑꯗꯣ ꯆꯪꯁꯤꯜꯂꯛꯏꯕ ꯄꯣꯠꯁꯤ 1951 ꯈꯛꯇꯗ, 51ꯒꯤ ꯃꯃꯥꯡꯗ ꯆꯪꯉꯛꯈꯤꯕꯁꯤꯡ ꯑꯗꯨꯗꯤ ꯑꯩꯈꯣꯏꯅ ꯃꯅꯤꯄꯨꯔꯤꯅꯤ ꯇ꯭ꯔꯤꯠ ꯇꯧꯔꯅꯤ, ꯑꯣꯔ ꯅꯠꯇ꯭ꯔꯒꯅ 61ꯒꯤ ꯃꯃꯥꯡꯗ ꯆꯪꯈꯤꯕ ꯃꯅꯤꯄꯨꯔꯤꯅ ꯇ꯭ꯔꯤꯠ ꯇꯧꯔꯅꯤ ꯍꯥꯏꯕꯁꯦ, ꯃꯁꯤꯗꯩꯗ ꯑꯦꯅꯤ ꯏꯌꯥꯔ ꯑꯃ ꯑꯣꯏꯖꯁꯅꯣꯕꯀꯣ꯫ 1900ꯄꯨ ꯑꯣꯏꯒꯦꯔꯥ ꯀꯣ, ꯑꯃꯕꯨ ꯑꯣꯏꯒꯦꯔꯥ, ꯑꯃꯕꯨ ꯑꯣꯏꯒꯦꯔꯥ, ꯃꯗꯨꯗ ꯀꯤꯐꯝ ꯊꯣꯛꯇꯦ ꯍꯥꯏꯕꯅꯤꯗ꯫ ꯑꯦꯅꯤ ꯃꯅꯤꯄꯨꯔꯗ ꯂꯩꯕ ꯄꯤꯄꯜ ꯑꯃ, ꯃꯅꯤꯄꯨꯔꯗ ꯂꯩꯔꯤꯕ ꯃꯤ ꯄꯨꯝꯅꯃꯛꯁꯦ ꯆꯍꯤ 1000 ꯍꯦꯟꯅ ꯃꯐꯝꯁꯤꯗ ꯂꯩꯃꯤꯟꯅꯔꯛꯑꯕ ꯉꯥꯛꯇꯅꯦꯕꯀꯣ꯫ ꯑꯗꯨꯗꯩꯗ ꯃꯥꯅ ꯕꯦꯁ ꯏꯌꯥꯔ ꯑꯃꯅꯤ, 60ꯅꯤ, 61ꯅꯤ, ꯑꯗꯨꯅꯤ ꯑꯗꯥꯅꯤ, 51ꯅꯤ ꯍꯥꯏꯔꯛꯄꯁꯤꯗ ꯑꯩꯈꯣꯏꯅ 51 ꯄꯤꯌꯨ ꯍꯥꯏꯁꯦ ꯄꯤꯐꯝ ꯊꯣꯛꯑꯦ꯫ ꯑꯃꯔꯣꯝꯗ ꯍꯥꯏꯔꯗꯤ 51ꯅꯤ ꯍꯥꯏꯕꯗ ꯀꯩꯗꯧꯕꯩ ꯀꯤꯗꯣꯏꯅꯣ ꯃꯅꯤꯄꯨꯔꯒꯤ ꯃꯤ ꯑꯣꯏꯔꯗꯤꯀꯣ? ꯀꯩꯗꯧꯕꯩ ꯌꯥꯅꯤꯡꯉꯣꯏꯗꯣꯏꯅꯣꯕ? 51ꯗ ꯌꯥꯅꯤꯡꯗꯦ ꯍꯥꯏꯔꯤꯁꯦ ꯃꯁꯥꯅ ꯃꯅꯤꯄꯨꯔꯗ ꯑꯩ ꯅꯧꯅ ꯆꯪꯉꯛꯑꯕꯅꯤ ꯍꯥꯏꯅ ꯃꯁꯥꯅ ꯑꯗꯨꯝ ꯍꯥꯏꯖꯔꯕꯅꯦꯕꯀꯣ꯫ ꯃꯣꯏꯅꯕꯨꯗꯤ ꯔꯦꯀꯣꯔꯠꯀꯤ ꯑꯗꯨꯒꯤ ꯑꯗꯥꯒꯤ ꯚꯤꯂꯦꯖ ꯗꯥꯏꯔꯤ ꯑꯗꯨꯗꯤ ꯃꯦꯀꯥꯅꯤꯖꯝ ꯃꯌꯥꯝ ꯂꯩꯈ꯭ꯔꯦ꯫ ꯚꯤꯂꯦꯖ ꯗꯥꯏꯔꯤꯒꯤ ꯀꯔꯤꯒꯤ ꯑꯃꯒꯤ ꯑꯃꯒꯤ ꯔꯦꯀꯣꯔꯠ ꯃꯌꯥꯝ ꯂꯩ꯫ ꯃꯅꯤꯄꯨꯔ ꯂꯩꯉꯥꯛꯁꯤ ꯇꯠꯇꯕ ꯂꯩꯉꯥꯛ ꯑꯣꯏꯅ ꯂꯥꯛꯏꯁꯤ ꯆꯍꯤ ꯁꯥꯡꯉꯕ ꯂꯩꯉꯥꯛ ꯑꯃꯅꯤ꯫ ꯃꯥꯒꯤ ꯇꯧꯐꯝ ꯊꯣꯛꯄ ꯔꯦꯀꯣꯔꯠ ꯄ꯭ꯔꯣꯁꯤꯗꯤꯡ ꯃꯌꯥꯝ ꯑꯃ ꯂꯩ꯫ 1951 ꯑꯣꯏꯒꯦꯔꯥ, ꯑꯃ ꯑꯣꯏꯒꯦꯔꯥ, ꯏꯚꯟ 1900ꯗ ꯄꯤꯌꯨ ꯍꯥꯏꯔꯁꯨ, ꯑꯣꯏꯌꯨ ꯍꯥꯏꯔꯁꯨ, ꯑꯗꯨ ꯀꯤꯐꯝ ꯊꯣꯛꯇꯦꯕ ꯃꯅꯤꯄꯨꯔꯒꯤ ꯃꯤ ꯑꯃ ꯑꯣꯏꯔꯒꯗꯤ꯫ ꯃꯔꯝꯗꯤ ꯃꯗꯨꯒꯤ ꯄꯣꯠꯇꯨ ꯖꯦꯅꯦꯁꯤꯁ ꯂꯩꯐꯝ ꯊꯣꯛꯑꯦꯕ꯫ ꯑꯗꯨꯅ ꯍꯥꯏꯔꯤꯕ ꯄꯣꯠꯁꯤꯡ ꯑꯁꯦ ꯉꯁꯥꯏꯁꯦ ꯈꯤꯇꯪ ꯑꯩꯈꯣꯏ ꯀꯨꯞꯅ ꯈꯟꯅꯕ ꯌꯥꯏ꯫ ꯑꯗꯨꯅ ꯑꯦꯅꯤ ꯆꯍꯤ ꯑꯃ ꯑꯩꯈꯣꯏꯅ ꯗꯤꯃꯥꯟ ꯇꯧꯔꯛꯄꯗ ꯄꯤꯕ ꯃꯇꯝꯗ, ꯃꯗꯨꯗ ꯃꯅꯤꯄꯨꯔꯒꯤ ꯃꯤꯌꯥꯝ ꯑꯃꯠꯇꯅ, ꯃꯅꯤꯄꯨꯔꯒꯤ ꯄꯕ꯭ꯂꯤꯛ ꯑꯃꯠꯇꯅ ꯑꯣꯕꯖꯦꯛꯁꯟ ꯇꯧꯐꯝ ꯊꯣꯛꯇꯦ꯫ ꯑꯗꯨꯅ ꯑꯣꯕꯖꯦꯛꯁꯟ ꯇꯧꯐꯝ ꯊꯣꯛꯇꯕ ꯄꯣꯠ ꯑꯗꯨꯗꯤ ꯄꯤꯊꯣꯛꯄꯗꯁꯨ ꯀꯥꯏꯗꯦꯕ ꯀꯣ꯫ ꯑꯗꯨꯅ ꯑꯣꯕꯖꯦꯛꯁꯟ ꯂꯩꯇꯕ ꯄꯣꯠ ꯑꯃ ꯄꯤꯊꯣꯛꯄ ꯍꯥꯏꯕꯁꯦ ꯃꯁꯤꯗꯤ ꯀꯥꯏꯗꯦꯅ ꯈꯜꯂꯤ꯫ ꯑꯗꯨꯅ ꯉꯁꯥꯏꯒꯤ ꯑꯦꯔꯤꯌꯥꯁꯤ ꯈꯤꯇꯪ ꯆꯪꯁꯤꯜꯍꯟꯅꯤꯡꯉꯤ꯫ ꯑꯗꯨꯅ ꯃꯥꯒꯤ 1951 ꯍꯥꯏꯔꯤꯁꯤ, 1951 ꯍꯥꯏꯔꯤꯁꯤ ꯃꯌꯥꯝ ꯂꯣꯏ ꯈꯪꯅꯔꯕ 51ꯒꯤ ꯃꯃꯥꯡꯗꯒꯤ ꯂꯩꯔꯛꯑꯕ ꯑꯩꯈꯣꯏꯒꯤ ꯃꯤ ꯀꯥꯡꯂꯨꯞ ꯍꯥꯏꯇꯥꯔꯦꯀꯣ, ꯃꯥꯒꯤ ꯖꯦꯅꯦꯁꯤꯁ ꯂꯩꯔꯕ ꯃꯄꯥ ꯃꯄꯨ ꯍꯥꯏꯇꯥꯔꯦꯅꯦꯀꯣ, ꯑꯗꯨꯒꯤ ꯂꯩꯔꯛꯑꯕ ꯀꯥꯡꯕꯨꯁꯤꯡꯗꯨ ꯍꯥꯏꯕꯅꯤ꯫ ꯑꯗꯨꯅ ꯑꯗꯨꯒꯤ ꯄꯣꯠ ꯑꯗꯨ ꯃꯗꯨ ꯑꯀꯥꯏꯕ ꯀꯩꯁꯨ ꯂꯩꯇꯦꯅ ꯈꯜꯂꯤ꯫ ꯃꯁꯤꯗꯩꯗ ꯆꯍꯤ 10 ꯍꯦꯟꯅ ꯊꯦꯡꯊꯔꯒ BAGR ꯑꯃ ꯁꯦꯝꯃꯤꯁꯦ, ꯃꯁꯤꯒꯤ ꯄꯣꯠꯁꯤ ꯈꯤꯇꯪ ꯑꯩꯈꯣꯏꯒꯤ ꯑꯃꯨꯛ ꯍꯟꯅ ꯔꯤꯚꯤꯖꯤꯠ ꯇꯧꯕ ꯍꯥꯏꯇꯥꯔꯦꯀꯣ, ꯃꯁꯤ ꯈꯤꯇꯪ ꯗꯔꯀꯥꯔ ꯂꯩꯕ꯭ꯔꯥ ꯍꯥꯏꯅ ꯑꯗꯨꯝ ꯈꯜꯂꯤ꯫ ꯑꯗꯨꯒ ꯃꯥꯒꯤ ꯂꯩꯔꯤꯕ, ꯃꯔꯝꯗꯤ ꯃꯅꯤꯄꯨꯔꯁꯤ ꯑꯩꯈꯣꯏꯅ ꯏꯟꯅꯔ ꯂꯥꯏꯟ ꯄꯥꯔꯃꯤꯠ ꯌꯥꯝ ꯗꯔꯀꯥꯔ ꯂꯩꯔꯤꯁꯤ ꯀꯩꯅꯣ ꯍꯥꯏꯕ ꯀꯥꯟꯗ, ꯑꯩꯈꯣꯏꯒꯤ ꯄꯤꯄꯜꯁꯤꯡꯁꯤ ꯊ꯭ꯔꯦꯇꯟ ꯑꯣꯏꯔꯦ ꯍꯥꯏꯕꯅꯦꯕ꯫ ꯍꯥꯏꯗꯤ ꯃꯤ ꯀꯥꯡꯂꯨꯞ ꯑꯃ ꯑꯣꯏꯅ ꯍꯤꯡꯖꯕ ꯀꯥꯟꯗ ꯃꯥꯒꯤ ꯂꯩꯔꯤꯕ ꯑꯀꯣꯏꯕꯒꯤ ꯏꯀꯣ ꯁꯤꯁꯇꯦꯝꯁꯤꯅ ꯍꯥꯏꯔꯤꯕ ꯄꯣꯠꯇꯨ ꯑꯦꯛꯁꯇꯤꯡ ꯑꯣꯏꯈꯤꯗ꯭ꯔꯥ, ꯑꯦꯁꯤꯃꯤꯂꯦꯠ ꯇꯧꯈꯤꯗ꯭ꯔꯥ, ꯃꯨꯠꯈꯤꯗ꯭ꯔꯥ ꯍꯥꯏꯕꯒꯤ ꯑꯀꯤꯕ ꯐꯥꯎꯔꯦ ꯍꯥꯏꯕꯅꯦꯕ꯫ ꯄꯣꯄꯨꯂꯦꯁꯟꯒꯤ ꯗꯦꯃꯣꯒ꯭ꯔꯥꯐꯤꯛ ꯀꯝꯄꯣꯅꯦꯟ ꯁꯤꯗ ꯂꯩꯔꯤꯕ ꯁꯤꯌꯥꯔꯤꯡ ꯇꯧꯔꯤꯕꯁꯤꯗ ꯐ꯭ꯔꯤ ꯑꯣꯏꯇꯥꯔꯒꯗꯤ ꯃꯤꯑꯣꯏꯕ ꯍꯥꯏꯕꯁꯤꯗꯤ ꯂꯣꯏꯅꯃꯛ ꯄꯣꯔꯁ ꯀꯩꯅꯣ ꯂꯩꯅꯕꯅꯤꯅꯀꯣ꯫ ꯑꯗꯨꯅ ꯃꯗꯨꯒꯤ ꯄꯣꯠꯇꯨ ꯆꯪꯁꯤꯟꯅꯔꯀꯥꯟꯗꯨꯗꯩꯗ ꯍꯥꯏꯔꯤꯕ ꯍꯥꯟꯅꯒꯤ ꯑꯩꯈꯣꯏꯒꯤ ꯁꯤꯗ ꯂꯩꯖꯔꯤꯕ ꯏꯟꯗꯤꯖꯤꯅꯁ ꯄꯤꯄꯜꯁꯤꯡ ꯑꯁꯤꯒꯤ ꯄꯣꯄꯨꯂꯦꯁꯟꯒꯤ ꯃꯥꯒꯤ ꯗꯦꯃꯣꯒ꯭ꯔꯥꯐꯤꯒꯤ ꯀꯔꯤꯒꯤ ꯀꯩꯅꯣꯁꯦ ꯃꯁꯤ ꯊ꯭ꯔꯦꯠ ꯑꯣꯏꯔꯛꯑꯦ꯫ ꯃꯔꯝ ꯑꯗꯨꯅ ꯃꯁꯤ ꯁ꯭ꯄꯦꯁꯦꯜ ꯏꯟꯇꯔꯚꯦꯟꯁꯟ, ꯏꯟꯁꯇꯤꯇ꯭ꯌꯨꯁꯅꯦꯜ ꯏꯟꯇꯔꯚꯦꯟꯁꯟ ꯑꯃ ꯗꯔꯀꯥꯔ ꯂꯩꯔꯦꯅ, ꯑꯥꯏꯟꯒꯤ ꯑꯣꯏꯕ ꯄ꯭ꯔꯣꯇꯦꯛꯁꯟ ꯑꯃ ꯗꯔꯀꯥꯔ ꯂꯩꯔꯦ ꯍꯥꯏꯗꯅ ꯑꯩꯈꯣꯏꯁꯤ ꯍꯥꯏꯔꯛꯄꯅꯦꯕꯀꯣ꯫ ꯑꯗꯨ ꯍꯥꯏꯔꯛꯄꯗꯣ ꯗꯔꯀꯥꯔ ꯂꯩꯕꯗꯨꯒꯤ ꯍꯥꯏꯔꯛꯄꯅꯤ, ꯂꯩꯇ꯭ꯔꯒꯗꯤ ꯍꯥꯏꯐꯝ ꯊꯣꯛꯇꯦ꯫ ꯂꯩꯔꯕꯅꯤꯅ ꯃꯥꯒꯤ ꯂꯩꯔꯤꯕ ꯄꯣꯠ ꯑꯗꯨ ꯐꯖꯅ ꯃꯥꯒꯤ ꯀꯟꯖꯥꯔꯕꯦꯁꯟ ꯇꯧꯕ, ꯃꯥꯡꯒꯗꯕ ꯄꯣꯠ ꯑꯃ ꯀꯟꯕ ꯍꯥꯏꯕꯁꯤꯗꯤ ꯏꯚꯟ ꯁꯒꯣꯜ ꯀꯟꯕꯒꯤ ꯋꯥ ꯊꯣꯛꯏ, ꯁꯉꯥꯏ ꯀꯟꯕꯒꯤ ꯋꯥ ꯊꯣꯛꯏ ꯂꯩꯗꯅꯀꯣ꯫ ꯂꯩꯔꯤꯕ ꯄꯣꯠ ꯃꯌꯥꯝꯁꯤꯡꯁꯤꯕꯨ ꯍꯥꯏꯔꯤꯁꯤꯡꯁꯤ ꯊ꯭ꯔꯦꯇꯟ ꯑꯣꯏꯔꯛꯏꯅꯦꯕ꯫ ꯑꯗꯨꯅ ꯑꯩꯈꯣꯏꯁꯨ ꯍꯥꯏꯔꯤꯕ ꯂꯝꯗꯝꯁꯤꯗ ꯂꯩꯔꯤꯕ ꯏꯟꯗꯤꯖꯤꯅꯁ ꯄꯤꯄꯜꯁꯤꯡ ꯑꯁꯦ ꯊ꯭ꯔꯦꯇꯟ ꯑꯣꯏꯔꯛꯑꯦ꯫ ꯃꯔꯝꯗꯤ ꯇꯣꯉꯥꯟ ꯇꯣꯉꯥꯟꯕ ꯑꯀꯣꯏꯕꯗꯒꯤ ꯂꯥꯛꯏꯕ, ꯍꯥꯏꯖꯤꯜꯂꯛꯏꯕ ꯃꯌꯥꯝꯁꯤꯡ ꯑꯁꯤꯅ ꯃꯥꯒꯤ ꯍꯥꯟꯅꯒꯤ ꯑꯣꯔꯤꯖꯤꯅꯦꯜ ꯏꯟꯍꯦꯕꯤꯇꯦꯟꯠꯁꯤꯡ ꯑꯁꯦ ꯃꯁꯤ ꯑꯦꯛꯁꯇꯤꯡ ꯑꯣꯏꯔꯛꯀꯗ꯭ꯔꯥ, ꯃꯨꯠꯈꯤꯗ꯭ꯔꯥ, ꯃꯐꯝꯁꯤ ꯂꯩꯕ ꯐꯪꯉꯛꯑꯣꯏꯗ꯭ꯔꯥ, ꯑꯗꯨꯒ ꯃꯗꯨꯒꯤ ꯍꯥꯏꯕꯒꯤ ꯑꯀꯤꯕꯗꯨ ꯂꯥꯛꯄꯗꯨꯗꯒꯤ ꯃꯥꯒꯤ ꯏꯟꯁꯇꯤꯇ꯭ꯌꯨꯁꯅꯦꯜ ꯏꯟꯇꯔꯚꯦꯟꯁꯟ ꯑꯃ ꯄꯤꯔ ꯃꯗꯨ ꯄ꯭ꯔꯣꯇꯦꯛꯁꯟ ꯄꯤꯅꯕ ꯍꯥꯏꯔꯛꯏꯅꯦꯕꯀꯣ꯫ ꯑꯗꯨ ꯐꯖꯅ ꯑꯟꯗꯔꯁꯇꯦꯟ ꯇꯧꯔꯀꯥꯟꯁꯤꯗ ꯍꯥꯏꯔꯤꯕ ꯃꯌꯥꯝꯁꯤꯡꯁꯤꯒꯤ ꯑꯄꯥꯝꯕ ꯑꯦꯁꯄꯤꯔꯦꯁꯟꯁꯤꯡ ꯑꯁꯦ ꯃꯁꯤ ꯃꯄꯨꯡ ꯐꯥꯅ ꯇꯧꯍꯟꯅꯕ ꯂꯩꯉꯥꯛꯅ ꯊꯕꯛ ꯂꯧꯈꯠꯂꯛꯄ, ꯃꯇꯝ ꯆꯥꯅ ꯂꯧꯈꯠꯂꯛꯄ ꯑꯁꯦ ꯇꯉꯥꯏ ꯐꯗꯕꯅꯤ ꯍꯥꯏꯅ ꯑꯩꯗꯤ ꯁꯨꯃꯥꯏꯅ ꯊꯝꯖꯒꯦ꯫ ꯊꯥꯒꯠꯆꯔꯤ ꯑꯣꯖꯥ꯫